ꯕꯤꯁꯃꯤꯜꯂꯥꯍꯤꯔ ꯔꯍꯃꯥꯅꯤꯔ ꯔꯍꯤꯝ꯫ ꯃꯨꯍꯇꯔꯝ ꯍꯖꯔꯥꯠ, ꯉꯁꯤ ꯑꯩꯒꯤꯗꯃꯛꯇ ꯌꯥꯝꯅ ꯂꯥꯏꯕꯛ ꯐꯕꯅꯦꯅ ꯈꯟꯖꯩ꯫ ꯑꯗꯨꯒ ꯉꯁꯤꯁꯤ ꯅꯈꯣꯏꯒꯤꯁꯨ ꯂꯥꯏꯕꯛ ꯐꯕ ꯑꯣꯏꯒꯗꯧꯔꯤꯕꯅꯦ꯫ ꯀꯔꯤ ꯃꯔꯝꯒꯤꯅꯣ ꯍꯥꯏꯕ ꯃꯇꯝꯗ, ꯑꯩꯒ ꯉꯁꯤ ꯎꯅꯒꯗꯧꯔꯤꯕ ꯃꯤꯁꯛ ꯑꯁꯤꯁꯨ ꯑꯗꯨꯒꯨꯝꯂꯕ ꯏꯜꯃꯒꯤ ꯑꯦꯇꯕꯥꯔꯗ ꯑꯜꯂꯥꯍꯅ ꯃꯉꯣꯟꯗ ꯏꯇꯣꯞ ꯇꯣꯞꯄ ꯄꯣꯠꯁꯛ ꯑꯃꯁꯨ ꯌꯥꯎꯔꯤꯕꯅꯦ꯫ ꯑꯗꯨꯒ ꯇꯁꯦꯡꯅꯃꯛꯀꯤ ꯑꯣꯏꯅꯗꯤ ꯁꯣꯁꯤꯌꯦꯜ ꯃꯤꯗꯤꯌꯥꯗꯁꯨ ꯃꯁꯥꯁꯦ ꯍꯧꯖꯤꯛ ꯑꯦꯛꯇꯤꯚ ꯑꯣꯏꯔꯒ ꯂꯩꯔꯤꯃꯦ꯫ ꯃꯌꯥꯝꯅꯁꯨ ꯃꯃꯥꯡꯗ ꯕꯌꯥꯟ ꯀꯌꯥꯁꯨ ꯇꯥꯔꯝꯃꯅꯤ, ꯋꯥꯐꯝ ꯀꯌꯥꯁꯨ ꯇꯥꯔꯝꯃꯒꯅꯤ꯫ ꯑꯗꯨꯒ ꯃꯗꯔꯁꯥꯗꯁꯨ ꯁꯦꯈꯨꯜ ꯍꯗꯤꯁꯀꯤ ꯂꯥꯏꯟꯁꯤꯗ ꯃꯍꯥꯛꯁꯦ ꯈꯣꯡꯗꯥꯔꯒ ꯂꯩꯔꯛꯄ ꯆꯍꯤ ꯀꯌꯥꯗꯒꯤ ꯂꯩꯔꯕꯅꯦ꯫ ꯑꯗꯨꯅꯤ ꯑꯩꯈꯣꯏꯒꯤ ꯃꯥꯡꯗ ꯂꯦꯡꯁꯤꯟꯕꯤꯔꯒ ꯂꯩꯔꯤꯕꯁꯦ ꯑꯩꯒꯤꯗꯤ ꯏꯃꯥꯟꯅꯕꯁꯨꯅꯤ, ꯏꯃꯥꯟꯅꯕ ꯑꯣꯏꯔꯒꯁꯨ ꯑꯩꯒꯤꯗꯤ ꯏꯊꯛ ꯊꯪꯕꯅꯤ꯫ ꯑꯜꯍꯝꯗꯨꯂꯤꯜꯂꯥ, ꯃꯈꯣꯏꯅ ꯗꯤꯟꯒꯤ ꯊꯕꯛꯁꯦ ꯑꯩꯈꯣꯏꯗꯒꯤ ꯍꯥꯟꯅ ꯇꯨꯡ ꯀꯣꯏꯅ ꯌꯥꯝ ꯁꯥꯡꯅ ꯇꯧꯔꯛꯑꯕ ꯃꯤꯁꯛ ꯑꯃꯅꯤ꯫ ꯑꯗꯨꯕꯨ ꯏꯃꯥꯟꯅꯕ ꯑꯣꯏꯅ ꯂꯣꯏꯅꯔꯕꯅꯤꯅ ꯑꯩꯈꯣꯏ ꯐꯝꯃꯤꯟꯅꯔꯤꯁꯤꯅꯤ꯫ ꯑꯗꯣ ꯃꯍꯥꯛꯀꯤ ꯃꯃꯤꯡꯁꯨ ꯑꯜꯍꯝꯗꯨꯂꯤꯜꯂꯥ ꯃꯌꯥꯝꯅ ꯈꯪꯅꯔꯝꯃꯅꯤ, ꯍꯖꯔꯠ ꯃꯧꯂꯥꯅꯥ ꯁயꯤꯗꯨꯔ ꯔꯍꯃꯥꯟ ꯁꯥꯍꯕ ꯀꯥꯁꯃꯤ ꯗꯥꯃꯠ ꯕꯔꯀꯥꯇꯨꯃꯨꯜ ꯑꯥꯂꯤꯌꯥ꯫ ꯃꯍꯥꯛ ꯑꯁꯤꯅꯤ ꯑꯩꯈꯣꯏꯅ ꯉꯁꯤ ꯎꯅꯕꯤꯒꯗꯧꯔꯤꯕꯁꯤ꯫ ꯃꯍꯥꯛ ꯑꯁꯤ ꯂꯥꯛꯏꯉꯩ ꯇꯟꯖꯥꯁꯤꯗ ꯇꯁꯦꯡꯅꯃꯛꯀꯤ ꯑꯣꯏꯅ ꯃꯃꯥꯡꯗ ꯃꯍꯥꯛꯀꯤ ꯋꯥꯐꯝ ꯈꯔ ꯁꯨꯝ ꯇꯥꯕ, ꯑꯩꯅꯁꯨ ꯊꯃꯣꯏꯁꯤꯅ ꯆꯤꯡꯁꯤꯟꯕ, ꯊꯃꯣꯏꯁꯤꯒꯤ ꯑꯄꯥꯝꯕꯁꯨ ꯑꯣꯏꯈꯤꯕꯅꯤꯅ, ꯉꯁꯤꯁꯨ ꯃꯤꯅꯠ ꯈꯔꯇꯪ ꯑꯩꯈꯣꯏ ꯐꯝꯃꯤꯟꯅꯔꯒ, ꯑꯩꯉꯣꯟꯗ ꯀꯥꯟꯅꯕ ꯐꯪꯉꯗꯤ ꯅꯈꯣꯏ ꯃꯌꯥꯝꯗꯁꯨ ꯀꯥꯟꯅꯕ ꯐꯪꯗꯧꯔꯤꯕ ꯅꯠꯇ꯭ꯔꯣ? ꯑꯗꯨꯒꯤꯗꯃꯛꯇ ꯑꯩꯅ ꯉꯁꯤꯁꯤ ꯃꯍꯥꯛꯉꯣꯟꯗꯒꯤ ꯃꯇꯝꯁꯤ ꯂꯧꯖꯕꯅꯤ꯫ ꯑꯗꯨꯅ ꯉꯁꯤ ꯑꯩꯈꯣꯏꯅ ꯈꯪꯒꯗꯧꯔꯤꯕ, ꯅꯩꯅꯒꯗꯧꯔꯤꯕꯁꯤꯗꯤ ꯑꯗꯨꯒꯨꯝꯂꯕ ꯍꯧꯖꯤꯛ ꯍꯧꯖꯤꯛ ꯁꯃꯥꯖꯁꯤꯗ ꯇꯣꯉꯥꯟ ꯇꯣꯉꯥꯟꯕ ꯑꯩꯈꯣꯏ ꯃꯁꯦꯟꯗ ꯑꯋꯥꯠꯄ ꯂꯩꯔꯤꯕ ꯃꯌꯥꯝꯁꯤꯡꯁꯦ, ꯁꯤꯁꯤꯡꯁꯤꯒꯤ ꯃꯇꯥꯡꯁꯤꯗ, ꯑꯗꯨꯒ ꯁꯃꯥꯖꯁꯤꯗ ꯑꯩꯈꯣꯏ ꯂꯩꯃꯤꯟꯅꯔꯤꯕ ꯑꯗꯨꯒꯨꯝꯂꯕ ꯏꯃꯨꯡ ꯃꯅꯨꯡ, ꯈꯨꯔꯥꯏ ꯂꯩꯀꯥꯏꯁꯤꯡꯁꯤꯗ ꯗꯤꯟꯁꯤ ꯀꯌꯥꯝꯅ ꯌꯧꯍꯟꯕ ꯗꯔꯀꯥꯔ ꯑꯣꯏꯕꯅꯣ, ꯗꯤꯟꯁꯤ ꯀꯌꯥꯝꯅ ꯗꯔꯀꯥꯔ ꯑꯣꯏꯕꯅꯣ ꯍꯥꯏꯕꯁꯤꯒꯤ ꯃꯇꯥꯡꯗ ꯇꯦꯟꯇꯛꯄꯅꯦꯕ ꯇꯥꯍꯧꯁꯦꯕ, ꯏꯟꯁꯥꯜꯂꯥ, ꯃꯍꯥꯛꯉꯣꯟꯗꯒꯤ꯫ ꯀꯔꯤ ꯃꯔꯝꯒꯤꯅꯣ ꯍꯥꯏꯕ ꯃꯇꯝꯗ, ꯑꯩ ꯏꯁꯥꯁꯨ ꯗꯤꯟ ꯇꯥꯏ, ꯅꯃꯥꯖ ꯃꯇꯝ ꯃꯉꯥ ꯁꯣꯜꯂꯤꯅ ꯂꯩꯖꯕꯒꯤ ꯋꯥꯅꯦꯕ, ꯑꯗꯨꯒ ꯋꯥꯠꯇꯤ ꯋꯥꯠꯂꯤꯕꯅꯦꯕ꯫ ꯅꯃꯥꯖ ꯁꯣꯜꯂꯤꯁꯤꯗꯤ ꯃꯧꯂꯥꯅꯥ ꯁꯨꯞꯅꯈꯛꯀꯤ 10% ꯐꯥꯎꯕ ꯐꯥꯕ ꯅꯠꯇꯦꯕ ꯃꯁꯖꯤꯗꯁꯤꯗ ꯆꯪꯉꯛꯏꯁꯦ꯫ ꯑꯗꯨꯒ ꯑꯇꯩꯁꯤꯡꯁꯤ ꯀꯗꯥꯏꯗꯅꯣ ꯆꯠꯈ꯭ꯔꯤꯕꯁꯤꯡꯁꯦ? ꯀꯔꯤꯅꯣꯕ ꯇꯧꯔꯤꯕꯁꯤ? ꯁꯤꯒꯤ ꯃꯇꯥꯡꯁꯤꯗ ꯍꯥꯏꯐꯦꯠ ꯆꯥꯎꯔꯥꯛꯄ ꯑꯩꯈꯣꯏꯁꯨ ꯄꯨꯔꯦ ꯃꯅꯤꯄꯨꯔꯁꯤꯗ ꯇꯣꯉꯥꯟ ꯇꯣꯉꯥꯟꯕ ꯁꯣꯕꯥ ꯗꯤꯟꯒꯤ ꯃꯌꯥꯝ ꯑꯃ ꯂꯩꯔꯤ, ꯗꯤꯟꯒꯤ ꯊꯕꯛ ꯇꯧꯔꯤ꯫ ꯑꯗꯨ ꯑꯣꯏꯔꯒꯁꯨ ꯀꯌꯥꯝꯅ ꯀꯔꯝꯕ ꯃꯐꯝꯗꯅꯣ, ꯀꯔꯝꯕ ꯃꯤꯑꯣꯏꯁꯤꯡꯁꯤꯗ ꯗꯤꯟꯁꯤ ꯀꯌꯥꯝꯅ ꯗꯤꯟꯒꯤ ꯗꯥꯋꯠ ꯇꯧꯕꯁꯤ ꯗꯔꯀꯥꯔ ꯑꯣꯏꯕꯅꯣ ꯍꯥꯏꯕꯁꯤꯒꯤ ꯃꯇꯥꯡꯗꯅꯦꯕ ꯑꯩꯈꯣꯏꯅ ꯈꯪꯖꯅꯤꯡꯉꯤꯁꯦ, ꯖꯤ ꯍꯖꯔꯠ ꯃꯧꯂꯥꯅꯥ꯫ ꯑꯜꯍꯝꯗꯨꯂꯤꯜꯂꯥꯍ, ꯃꯧꯂꯥꯅꯥ ꯔꯥꯃꯤꯖ ꯀꯥꯁꯐꯤꯒ ꯉꯥꯏꯍꯥꯛꯇꯪ ꯑꯁꯨꯃꯥꯏꯅ ꯐꯝꯃꯤꯟꯅꯔꯒ ꯗꯤꯟꯒꯤ ꯃꯇꯥꯡꯗ ꯈꯔ ꯈꯖꯤꯛ ꯈꯟꯅ ꯅꯩꯅꯕꯒꯤ ꯇꯥꯟꯖꯥ ꯐꯪꯖꯕ ꯌꯥꯝ ꯂꯥꯏꯕꯛ ꯐꯕꯅꯤ ꯍꯥꯏꯖꯒꯦ ꯑꯍꯥꯟꯕꯗ꯫ ꯑꯗꯣ ꯍꯧꯖꯤꯛ ꯃꯧꯂꯥꯅꯥ ꯍꯥꯏꯕꯤꯈꯤꯕ ꯑꯩꯈꯣꯏ ꯗꯤꯟꯒꯤꯗꯃꯛ ꯑꯣꯏꯕ ꯈꯤꯗꯃꯠꯁꯤ, ꯗꯤꯟꯁꯤ ꯀꯗꯥꯏꯗꯒꯤ ꯀꯗꯥꯏ ꯐꯥꯎꯕ ꯍꯧꯖꯤꯛ ꯃꯦꯍꯅꯠ ꯇꯧꯕ ꯑꯃꯁꯨꯡ ꯀꯗꯥꯏꯗꯒꯤ ꯀꯗꯥꯏ ꯐꯥꯎꯕ ꯌꯧꯍꯟꯅꯕꯒꯤ ꯍꯣꯠꯅꯕꯒꯤ ꯖꯔꯨꯔꯠꯅꯣ ꯍꯥꯏꯕ ꯑꯁꯤꯒꯤ ꯃꯇꯥꯡꯗ ꯇꯁꯦꯡꯅ ꯍꯥꯏꯔꯒꯗꯤ ꯑꯋꯥꯝꯗꯒꯤ ꯂꯧꯈꯤꯗꯅ ꯈꯋꯥꯁ ꯐꯥꯎꯕ, ꯃꯈꯥꯗꯒꯤ ꯂꯧꯈꯤꯗꯅ ꯃꯊꯛ ꯐꯥꯎꯕ, ꯃꯊꯛꯇꯒꯤ ꯂꯧꯈꯤꯗꯅ ꯃꯈꯥ ꯐꯥꯎꯕ, ꯂꯣꯏꯅꯃꯛꯇ ꯗꯤꯟꯒꯤ ꯃꯦꯍꯅꯠꯇꯤ ꯑꯗꯨꯃꯛ ꯇꯧꯔꯒ ꯂꯩꯒꯗꯧꯕꯅꯤ꯫ ꯖꯤꯇꯅꯥ ꯇꯧꯔꯤꯕ ꯃꯇꯤꯛ ꯗꯤꯟ, ꯏꯃꯥꯟ, ꯑꯃꯥꯜ ꯄꯨꯝꯅꯃꯛ ꯍꯦꯟꯒꯠꯂꯛꯀꯗꯧꯔꯤꯕꯅꯤ꯫ ꯑꯗꯨꯕꯨ ꯑꯩꯈꯣꯏꯒꯤ ꯑꯣꯏꯔꯤꯕ ꯄꯨꯟꯁꯤꯁꯤꯗ ꯑꯩꯈꯣꯏꯅ ꯊꯦꯡꯅꯖꯕ ꯍꯥꯏꯔꯒꯗꯤ ꯑꯌꯥꯝꯕꯅ ꯑꯩꯈꯣꯏ ꯖꯋꯥꯟꯁꯤꯡꯁꯦ ꯑꯩꯈꯣꯏꯅ ꯑꯗꯨꯃꯛ ꯑꯩꯈꯣꯏꯒꯤ ꯃꯔꯨꯞ ꯃꯄꯥꯡ ꯑꯣꯏꯅꯁꯨ ꯑꯗꯨꯃꯛ ꯂꯣꯏꯅꯕ, ꯐ꯭ꯔꯦꯟ ꯑꯣꯏꯅꯁꯨ ꯂꯩꯕ, ꯊꯦꯡꯅꯕꯁꯨ ꯑꯗꯨꯃꯛ ꯇꯣꯏꯕ꯫ ꯑꯗꯨꯒ ꯗꯤꯟꯒꯤ ꯑꯣꯏꯕ ꯁꯣꯍꯕꯥꯁꯤꯡꯁꯤꯗ ꯑꯩꯈꯣꯏꯅ ꯆꯪꯁꯤꯜꯂꯒ ꯌꯦꯡꯕ ꯃꯇꯝꯗꯁꯨ ꯑꯗꯨꯃꯛ ꯎꯕ ꯐꯪꯕ ꯃꯈꯣꯏꯒꯤ ꯆꯥꯡꯁꯦ ꯌꯥꯝꯅ ꯅꯦꯝꯕ꯫ ꯗꯤꯟꯒꯤ ꯊꯕꯛ, ꯈꯤꯗꯃꯠꯅꯤ, ꯊꯕꯛꯅꯤ ꯍꯥꯏꯅ ꯇꯧꯔꯤꯕꯁꯤꯗ ꯃꯈꯣꯏ ꯄ꯭ꯔꯖꯦꯟ ꯑꯣꯏꯗꯕꯕꯨꯗꯤ ꯅꯠꯇꯦ, ꯑꯗꯨꯕꯨ ꯃꯈꯣꯏꯒꯤ ꯄꯥꯔꯁꯦꯟꯇꯦꯖꯁꯦ ꯌꯥꯝꯅ ꯍꯟꯊꯕ꯫ ꯑꯌꯥꯝꯕꯅꯗꯤ ꯃꯦꯆꯣꯔ ꯑꯣꯏꯔꯕ ꯑꯍꯟꯁꯤꯡꯅꯦꯕ꯫ ꯃꯈꯣꯏꯒꯤ ꯊꯃꯣꯏꯗ ꯑꯜꯂꯥꯍꯒꯤ ꯑꯀꯤꯕꯅ ꯍꯦꯟꯖꯤꯜꯂꯛꯂꯕ, ꯗꯨꯅꯤꯌꯥꯒꯤ ꯑꯄꯥꯝꯕ ꯃꯈꯣꯏꯒꯤ ꯊꯃꯣꯏꯗꯒꯤ ꯊꯣꯛꯈꯤꯕꯒꯤ ꯇꯥꯟꯖꯥ ꯌꯧꯁꯤꯜꯂꯛꯂꯕ ꯑꯗꯨꯒꯨꯝꯂꯕ ꯃꯤꯑꯣꯏꯁꯤꯡꯅꯤ꯫ ꯑꯗꯨꯅ ꯑꯩꯒꯤ ꯋꯥꯈꯜꯗꯗꯤ ꯖꯥꯇꯤ ꯑꯃꯒꯤ ꯆꯥꯎꯈꯠꯄꯁꯦ ꯍꯧꯒꯠꯂꯛꯂꯤꯕ ꯖꯦꯅꯦꯔꯦꯁꯟꯁꯤ, ꯍꯧꯒꯠꯂꯛꯂꯤꯕ ꯑꯉꯥꯡꯂꯣꯟꯁꯦ, ꯅꯧꯖꯋꯥꯟꯁꯤꯡꯁꯦ, ꯃꯈꯣꯏꯗ ꯗꯤꯟ, ꯏꯃꯥꯟ, ꯑꯃꯥꯜꯒꯤ ꯃꯆꯨꯁꯤ ꯆꯨꯔꯛꯂꯕꯒꯤ ꯇꯨꯡꯗꯅꯦ ꯍꯥꯏꯔꯤꯕ ꯀꯧꯝ, ꯍꯥꯏꯔꯤꯕ ꯖꯥꯠ ꯑꯗꯨꯅ ꯆꯥꯎꯈꯠꯀꯗꯧꯔꯤꯕꯁꯦ꯫ ꯕꯦꯁꯛ, ꯕꯦꯁꯛ꯫ ꯖꯕ ꯇꯛ ꯃꯈꯣꯏꯗ ꯗꯤꯟꯗꯥꯔꯤꯒꯤ ꯃꯆꯨ ꯑꯁꯤ ꯆꯨꯗꯕ ꯇꯥꯔꯕꯗꯤ, ꯍꯥꯏꯔꯤꯕ ꯖꯥꯇꯤ ꯑꯗꯣ ꯑꯇꯣꯞꯄ ꯖꯥꯇꯤꯒꯤ ꯃꯤꯑꯣꯏꯁꯤꯡꯅ ꯐꯤꯗꯝꯅꯉꯥꯏ ꯑꯣꯏꯕ ꯖꯥꯇꯤꯅꯦ ꯍꯥꯏꯅ ꯎꯔꯛꯑꯣꯏꯕ꯫ ꯃꯔꯝꯗꯤ ꯑꯁꯤꯒꯤ ꯖꯥꯇꯤ ꯑꯁꯤꯒꯤ ꯅꯧꯖꯋꯥꯟꯁꯤꯡ ꯑꯁꯤꯒꯤ ꯐꯤꯔꯩꯁꯤꯅꯤ, ꯃꯈꯣꯏꯒꯤ ꯆꯥꯛꯆꯥꯏꯁꯤꯅꯤ, ꯃꯈꯣꯏꯒꯤ ꯌꯨꯊꯛꯁꯤꯅꯤ, ꯃꯈꯣꯏꯒꯤ ꯋꯥꯉꯥꯡꯁꯤꯅꯤ, ꯑꯩꯈꯣꯏ ꯀꯔꯤ ꯇꯝꯃꯨꯅꯤ ꯍꯥꯏꯒꯅꯤ? ꯑꯗꯨ ꯑꯣꯏꯇꯥꯔꯒꯗꯤ ꯑꯌꯥꯝꯕ ꯁ꯭ꯀꯨꯜꯗ, ꯀꯣꯂꯦꯖꯇ, ꯑꯣꯔ ꯗꯨꯅꯤꯌꯥꯒꯤ ꯑꯣꯏꯕ ꯇꯣꯉꯥꯟ ꯇꯣꯉꯥꯟꯕ ꯃꯐꯝꯁꯤꯡꯗ, ꯇꯣꯉꯥꯟ ꯇꯣꯉꯥꯟꯕ ꯊꯕꯛ ꯏꯪꯈꯥꯡꯅꯆꯤꯡꯕꯒꯤ ꯃꯈꯣꯏꯅ ꯆꯠꯄ ꯃꯇꯝꯗ, ꯌꯥꯝꯅ ꯂꯣꯏꯅꯔꯤꯁꯤꯗꯤ ꯃꯈꯣꯏꯒꯅꯦꯕ, ꯑꯇꯣꯞꯄꯁꯤꯡꯒꯁꯨ꯫ ꯑꯗꯨꯅ ꯃꯔꯝ ꯑꯣꯏꯔꯀꯥꯟꯗ ꯑꯩꯈꯣꯏꯒꯤ ꯏꯁꯂꯥꯝ ꯑꯁꯤꯒꯤ ꯐꯖꯕ ꯍꯥꯏꯕ ꯒꯨꯟ ꯄꯨꯝꯅꯃꯛ ꯑꯁꯦ ꯑꯇꯣꯞꯄ ꯖꯥꯇꯤꯒꯤ ꯃꯤꯑꯣꯏꯁꯤꯡꯗꯁꯨ ꯑꯩꯈꯣꯏ ꯌꯧꯍꯟꯕꯒꯤ ꯑꯆꯧꯕ ꯗꯥꯋꯠꯀꯤ ꯖꯔꯤꯌꯥ ꯑꯣꯏꯒꯗꯧꯔꯤꯁꯤ ꯑꯩꯈꯣꯏꯒꯤ ꯅꯧꯖꯋꯥꯟꯁꯤꯡ ꯑꯁꯤꯗ ꯅꯧꯖꯋꯥꯟ꯫ ꯗꯤꯟꯒꯤ ꯏꯃꯥꯟꯒꯤ ꯃꯆꯨꯁꯤ ꯄꯛꯂꯕ ꯀꯥꯟꯗꯅꯦ꯫ ꯑꯗꯨꯅ ꯃꯔꯝ ꯑꯣꯏꯔꯒ ꯍꯧꯖꯤꯛ ꯈ꯭ꯋꯥꯏꯗꯒꯤ ꯍꯦꯟꯅ ꯑꯩꯈꯣꯏꯅ ꯃꯦꯍꯅꯠꯁꯤ ꯇꯧꯅꯤꯡꯕꯁꯦ ꯑꯩꯒꯤ ꯔꯥꯏꯗꯗꯤ, ꯑꯩꯒꯤ ꯋꯥꯈꯜꯂꯣꯟꯗꯗꯤ ꯑꯩꯈꯣꯏꯒꯤ ꯏꯟꯈꯠꯂꯛꯂꯤꯕ ꯅꯧꯖꯋꯥꯟꯁꯤꯡ ꯑꯁꯤꯗ ꯃꯦꯍꯅꯠꯁꯦ ꯇꯧꯅꯤꯡꯉꯤ꯫ ꯀꯔꯤꯒꯨꯝꯕ ꯃꯈꯣꯏꯗ ꯗꯤꯟꯒꯤ ꯃꯆꯨ ꯆꯨꯈꯤꯕ ꯇꯥꯔꯕ, ꯃꯈꯣꯏꯅ ꯂꯩꯅꯤꯡꯕ ꯃꯐꯝꯗ ꯂꯩꯔꯕ ꯃꯇꯝꯗ ꯃꯈꯣꯏꯁꯨ ꯃꯥꯏ ꯄꯥꯛꯀꯅꯤ, ꯑꯩꯈꯣꯏꯁꯨ ꯃꯥꯏ ꯄꯥꯛꯀꯅꯤ꯫ ꯑꯣꯔ ꯂꯣꯏꯅ ꯂꯣꯏꯅꯅ ꯊꯣꯛꯂꯛꯏꯕ ꯑꯩꯈꯣꯏꯒꯤ ꯁꯃꯥꯖꯒꯤ ꯐꯠꯇꯕ ꯈꯨꯗꯤꯡꯃꯛꯁꯨ ꯑꯍꯟꯗꯒꯤꯗꯤ ꯑꯌꯥꯝꯕꯅ ꯅꯠꯇꯦꯗ꯫ ꯆꯨꯝꯃꯦ, ꯕꯦꯁꯛ꯫ ꯐꯠꯇꯕ ꯈꯨꯗꯤꯡꯃꯛꯀꯤ ꯖꯔꯁꯤꯗꯤ ꯅꯧꯖꯋꯥꯟꯗꯒꯤꯅꯦꯕ꯫ ꯃꯥꯅꯦ, ꯃꯥꯅꯦ꯫ ꯑꯗꯨ ꯐꯠꯇꯕ ꯄꯨꯝꯅꯃꯛ ꯑꯁꯤ ꯃꯨꯊꯠꯀꯦ ꯍꯥꯏꯕ ꯇꯥꯔꯗꯤ ꯅꯧꯖꯋꯥꯟ ꯑꯁꯤ ꯁꯍꯤ ꯑꯣꯏꯍꯟꯕ ꯃꯊꯧ ꯇꯥꯏ, ꯆꯨꯝꯍꯟꯕ ꯃꯊꯧ ꯇꯥꯏꯌꯦꯕ꯫ ꯃꯈꯣꯏ ꯆꯨꯝꯗꯅ ꯑꯩꯈꯣꯏꯒꯤ ꯑꯐꯕ ꯁꯃꯥꯖ ꯑꯃ ꯑꯣꯏꯒꯦ ꯍꯥꯏ ꯇꯥꯔꯗꯤ ꯃꯈꯣꯏ ꯑꯐꯕ ꯍꯥꯟꯅ ꯑꯣꯏꯕ ꯃꯊꯧ ꯇꯥꯏ꯫ ꯃꯈꯣꯏ ꯐꯔꯒꯅꯦꯕ ꯁꯃꯥꯖ ꯐꯔꯛꯀꯗꯧꯔꯤꯕ꯫ ꯃꯥꯅꯦ, ꯑꯗꯨꯅꯦ꯫ ꯑꯩꯈꯣꯏ ꯑꯃꯤꯔ ꯁꯥꯍꯕ ꯑꯃꯅ ꯉꯁꯤꯗꯩꯅ ꯅꯨꯃꯤꯠ ꯈꯔꯅꯤꯒꯤ ꯃꯃꯥꯡꯗ ꯍꯥꯏꯌꯦꯕ, "ꯚꯥꯏ, ꯀꯣꯝꯗꯨꯒꯤ ꯃꯐꯝꯗꯨꯒꯤ ꯃꯤꯁꯤꯡꯁꯤ ꯌꯦꯡꯒꯦ, ꯀꯔꯝꯍꯥꯏꯅ ꯇꯧꯕꯒꯦ, ꯃꯣꯏꯁꯤ ꯗꯤꯟ ꯀꯌꯥꯝꯅ ꯃꯆꯨ ꯆꯨꯕꯅꯣ, ꯗꯤꯟꯁꯤꯕꯨ ꯀꯌꯥꯝꯅ ꯁꯦꯟꯅꯕꯅꯣ ꯍꯥꯏꯕꯁꯤ ꯈꯪꯒꯦ ꯍꯥꯏ ꯇꯥꯔꯒꯗꯤ ꯃꯐꯝꯗꯨꯗ ꯂꯩꯔꯤꯕ ꯅꯧꯖꯋꯥꯟꯁꯤꯡꯗꯨ ꯌꯦꯡꯉꯨ" ꯍꯥꯏꯔꯤꯃꯦ꯫ ꯌꯦꯁ꯫ ꯑꯗꯨ ꯌꯥꯝ ꯆꯨꯝꯕ ꯋꯥꯐꯝ꯫ ꯑꯗꯨꯅ ꯍꯧꯖꯤꯛꯁꯤ ꯇꯥꯔꯒꯦꯠꯁꯤ ꯅꯧꯖꯋꯥꯟ, ꯑꯩꯈꯣꯏꯒꯤ ꯃꯅꯤꯄꯨꯔꯗ ꯂꯩꯔꯤꯕ ꯅꯧꯖꯋꯥꯟꯁꯤꯡꯁꯤ ꯁ꯭ꯇꯨꯗꯦꯟ ꯑꯣꯏꯔꯒꯁꯨ ꯃꯤꯒꯤꯗꯤꯀꯣ, ꯏꯁꯂꯥꯃꯤꯛꯀꯤ ꯑꯣꯏꯕ ꯄꯣꯠꯁꯛꯁꯤꯡꯁꯨ ꯂꯣꯏꯅ ꯎꯕ ꯐꯪꯉꯦꯕ꯫ ꯀꯣꯛꯇ ꯇꯨꯄꯤ ꯌꯥꯎꯒꯅꯤ, ꯗꯥꯔꯤ ꯌꯥꯎꯒꯅꯤ, ꯅꯃꯥꯖ ꯃꯇꯝ ꯑꯣꯏꯔꯛꯄ ꯃꯇꯝꯗ ꯁꯣꯟꯒꯅꯤ꯫ ꯍꯧꯖꯤꯛ ꯃꯈꯣꯏ ꯍꯥꯏꯔꯦ, ꯖꯃꯥꯠ ꯆꯠꯂꯣ ꯍꯥꯏꯔꯦ, ꯆꯠꯇ꯭ꯔꯦ꯫ ꯃꯣꯏꯅ ꯇꯧꯔꯤꯁꯦ, ꯅꯃꯥꯖ ꯁꯣꯟꯁꯦ ꯍꯥꯏꯔꯦ, ꯁꯤꯁꯨ ꯖꯨꯃꯥ ꯖꯨꯃꯥꯁꯤꯅꯦꯕ ꯑꯌꯥꯝꯕ ꯁꯣꯜꯂꯤꯁꯤꯡꯁꯤ꯫ ꯂꯣꯏꯅꯃꯛꯇꯤ ꯅꯠꯇꯦ, ꯑꯗꯨ ꯑꯣꯏꯔꯒꯁꯨ 99.9%ꯗꯤ ꯃꯁꯖꯤꯗꯇ ꯁꯨꯛꯆꯪ ꯆꯪꯉꯛꯇꯦ ꯍꯥꯏꯕ꯫ ꯌꯥꯝ ꯆꯨꯝꯕ ꯋꯥꯐꯝ꯫ ꯑꯗꯨ ꯁꯤ ꯀꯔꯝ ꯍꯥꯏꯅ ꯅꯣꯏꯅ ꯍꯧꯖꯤꯛ ꯅꯧꯖꯋꯥꯟ ꯑꯩꯅ ꯍꯥꯏꯔꯝꯃꯅꯤ, ꯑꯗꯨꯏꯗꯨꯒ ꯑꯃꯨꯛꯀ ꯈꯔ ꯂꯩꯕꯗꯒꯤ ꯑꯦꯛ ꯇꯔꯤꯀꯥ ꯑꯃꯗꯤ ꯂꯩꯅꯤꯗꯅ, ꯃꯧꯂꯥꯅꯥ ꯁꯥꯍꯕ, ꯇꯔꯤꯀꯥ ꯑꯃꯗꯤ ꯂꯩꯅꯤ꯫ ꯀꯔꯝ ꯍꯥꯏꯅ ꯃꯈꯣꯏꯁꯤꯡꯁꯤ ꯄꯨꯁꯤꯜꯂꯛꯄꯩ? ꯚꯥꯏ, ꯃꯤꯒꯤꯗꯤ ꯃꯦꯍꯅꯠ ꯇꯧꯔꯤꯕꯒꯤ ꯁꯀꯜ ꯇꯣꯉꯥꯟ ꯇꯣꯉꯥꯟꯕ ꯂꯩꯌꯦꯕ꯫ ꯖꯃꯥꯠꯇꯤ ꯖꯃꯥꯠꯀꯤ ꯁꯀꯜꯗ ꯃꯦꯍꯅꯠ ꯇꯧꯔꯤꯑꯕ꯫ ꯁ꯭ꯀꯨꯜ ꯈꯨꯗꯤꯡꯒꯤ ꯆꯪꯉꯒ ꯃꯦꯍꯅꯠ ꯇꯧꯔꯤ, ꯑꯗꯒꯤ ꯃꯗꯔꯁꯥ ꯈꯨꯗꯤꯡꯒꯤ ꯆꯪꯉꯒ ꯃꯦꯍꯅꯠ ꯇꯧꯔꯤ, ꯀꯣꯂꯦꯖ ꯈꯨꯗꯤꯡꯒꯤ ꯆꯪꯉꯒ ꯃꯦꯍꯅꯠ ꯇꯧꯔꯤꯑꯕ꯫ ꯀꯣꯂꯦꯖ ꯑꯃꯗ ꯅꯧꯖꯋꯥꯟ ꯀꯌꯥꯝ ꯂꯩꯕꯅꯣ? ꯆꯍꯤ ꯀꯌꯥꯗꯒꯤ ꯆꯍꯤ ꯀꯌꯥ ꯐꯥꯎꯒꯤ ꯀꯌꯥꯝ ꯂꯩ? ꯁ꯭ꯀꯨꯜ ꯑꯃꯗ ꯀ꯭ꯂꯥꯁ 10, 9ꯒꯤ ꯑꯉꯥꯡ ꯀꯌꯥꯝ ꯂꯩ? ꯃꯣꯏꯁꯤ ꯁꯨꯇꯤ ꯀꯔꯝꯕ ꯃꯇꯝꯗ ꯊꯥꯒꯅꯤ? ꯃꯣꯏꯁꯤ ꯗꯤꯟ ꯀꯔꯤ ꯃꯆꯨ ꯆꯨꯍꯟꯒꯗꯒꯦ? ꯁꯤ ꯂꯣꯏꯅꯃꯛ ꯁ꯭ꯀꯨꯜ ꯋꯥꯂꯥꯁꯨ ꯍꯦꯛꯇ ꯁ꯭ꯀꯨꯜ ꯌꯧꯕꯒ ꯑꯗꯨꯒꯨꯝꯂꯕ ꯒꯦꯔꯒꯤ ꯀꯜꯆꯔꯗ, ꯏꯁꯩ ꯅꯣꯡꯃꯥꯏꯗ, ꯑꯗꯒꯤ ꯐꯤꯂꯝꯗ ꯍꯦꯔꯣ ꯍꯦꯔꯣꯏꯟꯗ ꯑꯣꯏꯅ ꯑꯗꯨꯝ ꯇꯧꯔ ꯂꯩꯈꯤꯕ, ꯅꯃꯥꯖ ꯎꯖꯨꯒꯤ ꯁꯤꯁꯇꯦꯝ, ꯃꯁꯖꯤꯗ ꯁꯥꯕꯁꯨ ꯌꯥꯎꯔꯝꯒꯅꯤ, ꯑꯗꯨ ꯅꯃꯥꯖ ꯊꯥꯗꯣꯛꯇꯅꯉꯥꯏꯒꯤ ꯍꯣꯠꯅꯕ, ꯃꯆꯨ ꯆꯨꯍꯟꯕꯒꯤ ꯀꯔꯤ ꯇꯧꯔꯤꯃꯣ ꯈꯪꯗ꯭ꯔꯦ, ꯒ꯭ꯌꯥꯟ ꯃꯦꯟ ꯇꯥꯗ꯭ꯔꯦ꯫ ꯃꯗꯔꯁꯥ ꯁꯨꯝꯅꯈꯛꯀꯤ ꯑꯃꯗꯤ ꯂꯩ, ꯃꯈꯣꯏꯗ ꯗꯤꯟ, ꯏꯃꯥꯟ, ꯌꯀꯤꯟ ꯆꯨꯍꯟꯅꯉꯥꯏꯒꯤ ꯃꯦꯍꯅꯠ ꯇꯧꯔꯤ꯫ ꯖꯃꯥꯠ ꯋꯥꯂꯥꯁꯨ ꯑꯗꯨꯒꯨꯝꯂꯕ ꯃꯣꯏ ꯁꯨꯇꯤ ꯚꯦꯀꯦꯁꯟꯒꯤ ꯃꯇꯝꯁꯦ ꯌꯧꯔꯛꯄ ꯀꯥꯟꯗ ꯑꯗꯨꯝ ꯈꯔ ꯈꯔ ꯇꯧꯔꯤ, ꯖꯃꯥꯠ ꯄꯨꯊꯣꯛꯏ, ꯖꯃꯥꯠꯇꯩ ꯍꯜꯂꯛꯑꯒ ꯀꯔꯤꯅꯣ, ꯀꯃꯥꯏꯅ ꯇꯧꯔꯤꯃꯣ? ꯑꯗꯨꯅ ꯉꯥꯎꯔꯦ, ꯒ꯭ꯌꯥꯟ ꯃꯦꯟ ꯇꯥꯗ꯭ꯔꯦ꯫ ꯑꯩ ꯏꯁꯥꯃꯛ ꯏꯃꯥꯝ ꯍꯧꯖꯤꯛ ꯑꯣꯏꯔꯒ ꯂꯩꯔꯤꯃꯤꯅꯅꯦ, ꯅꯨꯃꯤꯠ 3ꯅꯤ ꯈꯛꯇ ꯖꯃꯥꯠ ꯊꯣꯛꯁꯤ, ꯄꯨꯡ 72 ꯈꯛꯇꯅꯤ, ꯇꯧꯒꯅꯨ, ꯑꯩꯒ ꯊꯣꯛꯃꯤꯟꯅꯔꯨꯁꯤ, ꯅꯈꯣꯏꯒꯤ ꯗꯔꯀꯥꯔ ꯑꯣꯏꯕꯁꯤꯡꯗꯨꯁꯨ ꯄꯨꯔꯥ ꯇꯧ, ꯆꯠꯅꯤꯡꯕ ꯃꯐꯝꯁꯤꯡꯗꯨ ꯑꯗꯨꯝ ꯑꯩꯉꯣꯟꯗ ꯍꯥꯏꯔꯝꯃꯒ ꯆꯠꯂꯨ, ꯑꯣꯐꯤꯁꯀꯤ ꯑꯣꯏꯒꯦꯔꯥ ꯑꯃꯒꯤ ꯑꯣꯏꯒꯦꯔꯥ, ꯊꯣꯛꯃꯤꯟꯅꯁꯤ ꯍꯥꯏꯕ ꯐꯥꯎꯕ ꯇꯌꯥꯔ ꯑꯣꯏꯗꯦ ꯍꯥꯏꯕ ꯃꯧꯂꯥꯅꯥ꯫ ꯇꯧꯕ ꯉꯝꯗ꯭ꯔꯦ꯫ ꯉꯝꯗꯦꯕ꯫ ꯁꯤ ꯀꯔꯝꯍꯥꯏꯅꯅꯣꯕ, ꯀꯔꯤꯅꯣꯕ ꯇꯧꯒꯗꯧꯔꯤꯁꯤ, ꯒ꯭ꯌꯥꯟ ꯃꯦꯟ ꯇꯥꯗꯦ꯫ ꯑꯗꯣ ꯑꯗꯨꯒꯤ ꯁꯤꯒꯤ ꯃꯇꯥꯡꯁꯤꯗ ꯅꯧꯖꯋꯥꯟꯁꯤꯡꯒꯤ ꯑꯩꯈꯣꯏ ꯃꯦꯍꯅꯠꯀꯤ ꯇꯔꯤꯀꯥꯁꯦ ꯑꯍꯥꯟꯕꯗꯗꯤ ꯑꯩꯈꯣꯏꯒꯤ ꯃꯃꯥ ꯑꯣꯏꯕꯁꯤꯡ, ꯃꯄꯥ ꯑꯣꯏꯕꯁꯤꯡ, ꯃꯈꯣꯏꯒꯤ ꯖꯤꯝꯃꯦꯗꯥꯔꯤ ꯌꯥꯝꯅ ꯆꯥꯎꯋꯦ꯫ ꯀꯔꯤꯒꯨꯝꯕ ꯄꯤꯛꯂꯤꯉꯩꯗꯒꯤ ꯍꯧꯅ ꯑꯉꯥꯡꯁꯤꯡ ꯑꯁꯤꯗ ꯃꯈꯣꯏꯗ ꯗꯤꯟ ꯏꯃꯥꯟꯒꯤ ꯃꯆꯨ ꯆꯨꯅ ꯍꯧꯒꯠꯍꯜꯂꯛꯈꯤꯕ ꯇꯥꯔꯕ, ꯃꯈꯣꯏꯗ ꯔꯁꯨꯜꯒꯤ ꯁꯨꯟꯅꯠꯁꯤꯡꯒꯤ ꯑꯄꯥꯝꯕꯁꯦ ꯄꯤꯛꯏꯉꯩꯗꯒꯤ ꯍꯥꯞꯂꯛꯈꯤꯕ ꯇꯥꯔꯕ, ꯑꯜꯂꯥꯍꯒꯤ ꯑꯀꯤꯕꯁꯦ ꯀꯔꯤꯒꯨꯝꯕ ꯃꯈꯣꯏꯒꯤ ꯊꯃꯣꯏꯗ ꯂꯩꯍꯜꯂꯛꯈꯤꯕ ꯇꯥꯔꯒꯗꯤ, ꯃꯈꯣꯏꯅ ꯆꯥꯎꯈꯠꯂꯛꯑꯕꯒꯤ ꯇꯨꯡꯗ ꯊꯦꯡꯅꯔꯤꯕ ꯑꯣꯔ ꯆꯥꯎꯈꯠꯂꯛꯄꯒꯤ ꯃꯇꯨꯡ ꯏꯟꯅ ꯊꯃꯣꯏꯒꯤ ꯑꯄꯥꯝꯕ ꯀꯌꯥ ꯑꯃꯁꯨ ꯃꯈꯣꯏꯗ ꯄꯣꯛꯂꯛꯏ꯫ ꯍꯥꯏꯔꯤꯕ ꯑꯄꯥꯝꯕ ꯄꯨꯝꯅꯃꯛ ꯑꯗꯨ ꯃꯈꯣꯏ ꯁꯕꯔ ꯇꯧꯕ ꯉꯝꯒꯅꯦꯕ꯫ ꯑꯗꯣ ꯁꯕꯔ ꯍꯥꯏꯔꯤꯉꯩꯁꯤꯗ ꯋꯥꯍꯩ ꯑꯃꯒ ꯑꯩꯈꯣꯏꯅ ꯁꯕꯔ ꯍꯦꯛ ꯍꯥꯏꯕꯒ ꯀꯔꯤꯒꯨꯝꯕ ꯑꯋꯥ ꯑꯅꯥ ꯑꯅꯥ ꯑꯌꯦꯛ ꯑꯃ ꯇꯥꯕ ꯃꯇꯝꯗ ꯈꯥꯡꯕꯗꯣ ꯑꯗꯨꯕꯨ ꯁꯕꯔꯅꯦꯅ ꯈꯜꯂꯤ꯫ ꯁꯕꯔꯁꯤ ꯃꯁꯤꯈꯛ ꯅꯠꯇꯦ꯫ ꯑꯜꯂꯥꯍꯒꯤ ꯑꯍꯀꯥꯃꯁꯤꯡ ꯑꯗꯨ ꯏꯟꯕꯗ ꯑꯩꯒꯤ ꯊꯃꯣꯏꯅ ꯏꯟꯒꯅꯨ ꯍꯥꯏꯒꯅꯤ, ꯑꯗꯨꯕꯨ ꯑꯗꯨ ꯈꯥꯡꯖꯤꯜꯂꯒ ꯏꯟꯕ ꯑꯗꯨꯁꯨ ꯁꯕꯔ ꯀꯧꯋꯦꯕ꯫ ꯔꯁꯨꯜꯒꯤ ꯁꯨꯟꯅꯠ, ꯑꯩꯈꯣꯏꯒꯤ ꯍꯛꯆꯥꯡꯗ ꯔꯁꯨꯜꯒꯤ ꯁꯨꯟꯅꯠꯀꯤ ꯂꯤꯕꯥꯁꯁꯦ, ꯔꯁꯨꯜꯒꯤ ꯁꯨꯟꯅꯠꯀꯤ ꯀꯔꯤ ꯃꯌꯥꯝꯁꯤ ꯌꯥꯎꯍꯟꯅꯉꯥꯏ ꯍꯣꯠꯅꯕꯗ ꯑꯩꯒꯤ ꯊꯃꯣꯏꯒꯤ ꯑꯄꯥꯝꯕꯅꯗꯤ ꯄꯥꯈꯪ ꯐꯥꯔꯛꯏꯕꯅꯤꯅ, ꯏꯟꯈꯠꯂꯛꯏꯕꯅꯤꯅ, ꯂꯩꯁꯥꯕꯤ ꯑꯣꯏꯔꯛꯂꯤꯕꯅꯤꯅ, ꯃꯗꯨꯗꯒꯤ ꯈꯤꯇꯪ ꯂꯩꯊꯣꯛꯂꯀꯥꯟꯗ ꯍꯧꯖꯤꯛ ꯍꯧꯖꯤꯛꯀꯤ ꯆꯠꯅꯔꯤꯕ ꯑꯔꯪ ꯕꯔꯪ ꯀꯌꯥꯁꯤꯗ ꯇꯥꯎꯔꯒ ꯆꯠꯅꯤꯡꯒꯗꯧꯔꯤꯅꯦꯕ ꯃꯈꯣꯏꯁꯦ꯫ ꯇꯧꯕꯇꯕꯨ ꯑꯗꯨ ꯄꯨꯝꯅꯃꯛ ꯑꯗꯨ ꯐꯠꯇꯦ ꯍꯥꯏꯅ, ꯐꯠꯇꯦ ꯍꯥꯏꯕꯒꯤ ꯋꯥꯈꯜꯁꯦ ꯁꯤ ꯅꯝꯁꯤꯜꯂꯀꯥꯟꯗ ꯔꯁꯨꯜꯒꯤ ꯑꯄꯥꯝꯕ, ꯑꯜꯂꯥꯍꯒꯤ ꯑꯄꯥꯝꯕ ꯁꯤꯅꯦꯅ ꯆꯠꯄ, ꯁꯤꯁꯨ ꯁꯕꯔ ꯑꯂꯥ ꯇꯥꯑꯥꯗ ꯆꯤꯡꯒꯗꯧꯔꯤꯕꯅꯦꯕ꯫ ꯑꯗꯨꯃꯥꯏꯅ ꯇꯧꯗꯅ ꯃꯈꯣꯏꯗ ꯁꯕꯔꯒꯤ ꯀꯔꯤꯁꯤꯃ, ꯃꯥꯗꯥꯁꯤꯃ ꯌꯥꯎꯍꯟꯕ꯫ ꯑꯗꯣ ꯁꯤ ꯌꯥꯎꯍꯟꯅꯕꯒꯤꯗꯃꯛ ꯃꯦꯍꯅꯠꯀꯤ ꯍꯥꯏꯔꯒꯗꯤ ꯖꯤꯝꯃꯦꯗꯥꯔꯤꯁꯤ ꯎꯂꯃꯥ ꯀꯤꯔꯥꯝꯁꯤꯡꯒ ꯂꯣꯏꯅꯅ ꯃꯃꯥ ꯃꯄꯥꯁꯤꯡꯅ ꯖꯤꯝꯃꯦꯗꯥꯔꯤ ꯂꯧꯕꯤꯕ꯫ ꯍꯧꯖꯤꯛ ꯑꯌꯥꯝꯕ ꯅꯧꯖꯋꯥꯟꯁꯤꯡꯁꯤ ꯀꯔꯤ ꯀꯔꯤ ꯄꯣꯠꯁꯛꯇ ꯑꯣꯏꯅ ꯂꯨꯞꯄꯒ ꯑꯩꯈꯣꯏꯅ ꯂꯩ ꯍꯥꯏꯕꯁꯤ ꯑꯩꯈꯣꯏ ꯃꯅꯤꯄꯨꯔꯒꯤ ꯑꯣꯏꯅꯗꯤ ꯑꯩꯈꯣꯏꯅ ꯆꯠꯂꯤ ꯊꯣꯛꯏ ꯑꯃꯁꯨꯡ ꯎꯔꯒ ꯈꯪꯕ ꯉꯥꯛꯇꯅꯤ ꯂꯣꯏꯅꯁꯨ꯫ ꯅꯨꯄꯤ ꯃꯁꯤꯡ ꯂꯣꯏ ꯈꯪꯉꯤ ꯃꯈꯣꯏꯒꯤ꯫ ꯒꯥꯎꯗ, ꯚꯥꯏ, ꯈꯨꯡꯒꯪ ꯑꯃꯗ ꯅꯨꯄꯤ ꯂꯩꯁꯥꯕꯤ ꯀꯌꯥꯝ ꯂꯩ, ꯁꯤ ꯃꯈꯣꯏ ꯈꯪꯒꯅꯤ꯫ ꯑꯗꯒꯤ ꯂꯩꯁꯥꯕꯤꯁꯤꯡꯁꯤꯁꯨ ꯀꯔꯝꯕ ꯄꯥꯈꯪꯅ ꯃꯁꯛ ꯐꯖꯩ, ꯀꯔꯝꯕ ꯄꯥꯈꯪꯅ ꯄꯩꯁꯥ ꯄꯥꯏ, ꯀꯔꯝꯕ ꯄꯥꯈꯪꯅ ꯒꯥꯔꯤ ꯑꯆꯧꯕ ꯊꯧꯏ, ꯁꯤ ꯂꯣꯏꯅ ꯃꯁꯛ ꯈꯪꯒꯅꯤ꯫ ꯁꯤꯗꯤ ꯗꯥꯏꯔꯦꯛ ꯑꯦꯛꯁꯄꯔꯠ ꯑꯣꯏꯔꯒ ꯂꯩꯔꯦ ꯅꯧꯖꯋꯥꯟꯁꯤꯡꯁꯤꯕꯣꯕ꯫ ꯖꯤꯁꯦ ꯀꯤ ꯁꯤꯁꯤꯗ ꯀꯥꯔꯒꯨꯖꯥꯔꯤ ꯑꯃ ꯑꯩ ꯂꯤꯔꯛꯀꯦꯕ꯫ ꯑꯩꯅ 2020 ꯁ꯭ꯋꯥꯏꯗꯔ, 21ꯒꯤꯁꯤꯗꯔ ꯀꯩꯅꯣ, ꯀ꯭ꯂꯥꯁ 10 ꯄꯥꯁ, ꯀ꯭ꯂꯥꯁ 10 ꯊꯥꯕ ꯂꯣꯏꯔꯦ, ꯑꯦꯛꯖꯥꯝ ꯂꯣꯏꯕ ꯃꯈꯣꯏ ꯁꯨꯇꯤ ꯊꯥꯏꯗꯅ, ꯑꯗꯣ ꯀ꯭ꯂꯥꯁ 10ꯒꯤ ꯑꯉꯥꯡꯁꯤꯡꯁꯦ ꯑꯩꯅ ꯖꯃꯥꯠ ꯄꯨꯔ ꯆꯠꯂꯦꯕ, ꯖꯤꯜꯂꯥ ꯑꯃ꯫ ꯄꯨꯔꯒ ꯆꯠꯄꯁꯤ ꯃꯊꯥ ꯁꯥꯏ, ꯅꯧꯖꯋꯥꯟ ꯉꯥꯛꯇꯅꯤ꯫ ꯄꯨꯔꯥ ꯃꯀꯣꯛ ꯃꯊꯛꯁꯤꯗ ꯆꯤꯡꯗꯨꯝ ꯑꯃ ꯅꯟꯊꯒꯗꯒꯤ ꯂꯩꯔꯝꯃꯒ ꯍꯦꯛꯇ ꯍꯥꯡꯗꯣꯛꯈꯤꯕꯗ ꯃꯣꯏꯗꯤ ꯍꯦꯛꯇ ꯃꯁꯥꯗꯨ ꯌꯥꯡꯈꯠꯈꯤꯗꯅ, ꯉꯧꯅꯤꯡꯉꯤꯉꯩ ꯇꯥꯟꯖꯥꯗꯨꯗꯅꯦꯕ ꯑꯗꯣ ꯐꯥꯖꯤꯜꯂ ꯄꯨꯔꯤ꯫ ꯐꯥꯖꯤꯜꯂꯒꯅꯦꯕ ꯖꯃꯥꯠ ꯄꯨꯔꯤꯁꯦ꯫ ꯑꯗꯨꯅ ꯃꯈꯣꯏꯁꯤꯡꯁꯤ ꯁꯦꯟꯅꯕꯗ ꯌꯥꯝꯅ ꯋꯥꯈꯤ꯫ ꯍꯦꯛ ꯃꯐꯝ ꯑꯃꯗꯩꯅ ꯃꯐꯝ ꯑꯃꯗ ꯃꯁꯖꯤꯗꯁꯤ ꯍꯣꯡꯒꯗꯧꯔꯤꯃꯦꯕ꯫ ꯍꯣꯡꯉꯒ ꯆꯠꯄ ꯀꯥꯟꯗ ꯍꯦꯛ ꯒꯥꯎꯁꯤꯗ ꯆꯪꯁꯤꯟꯕꯒꯅꯦ, ꯃꯈꯣꯏꯅ ꯂꯣꯏꯅ ꯆꯤꯟꯐꯥ ꯄꯨꯈꯤꯕꯤꯅꯦꯕ ꯇꯧꯔꯤꯁꯦ꯫ ꯁꯤꯒꯤ ꯃꯁꯖꯤꯗꯁꯤꯒꯤ ꯑꯥꯁꯄꯥꯁꯇ ꯗꯨꯀꯥꯟ ꯀꯌꯥ ꯂꯩ, ꯗꯨꯀꯥꯟꯁꯤꯗ ꯅꯨꯄꯤ ꯀꯌꯥ ꯗꯨꯀꯥꯟ ꯐꯝꯃꯤ ꯍꯥꯏꯕꯁꯤ ꯆꯪꯉꯛꯄꯗꯨꯗ ꯂꯣꯏ ꯈꯪꯗꯕ꯫ ꯑꯗꯨꯏꯗꯨꯒ ꯅꯝꯕꯔ ꯀꯌꯥꯅꯣ ꯄꯤꯅꯔꯤꯁꯤ, ꯑꯗꯒꯤ ꯅꯝꯕꯔ ꯀꯌꯥꯝꯅꯣ ꯂꯧꯅꯔꯤꯁꯤ, ꯖꯃꯥꯠ ꯃꯅꯨꯡꯗꯅꯤ ꯇꯧꯔꯤꯁꯤꯡꯁꯦ꯫ ꯁꯤꯒꯤ ꯁꯤꯁꯇꯦꯝꯁꯤꯅꯦꯕ ꯍꯧꯖꯤꯛ ꯂꯩꯔꯤꯕꯁꯤ꯫ ꯃꯈꯣꯏꯗꯅꯦ, ꯅꯨꯄꯤ ꯂꯩꯁꯥꯕꯤ ꯃꯁꯛ ꯈꯪꯒꯅꯤ ꯂꯣꯏꯅ ꯀꯔꯥꯏ ꯀꯔꯥꯏ꯫ ꯍꯧꯖꯤꯛ ꯀ꯭ꯂꯥꯁ 6, 7 ꯀꯥꯕꯗꯒꯤ ꯍꯧꯔꯦꯕ ꯁꯤꯒꯤꯁꯦ꯫ ꯅꯁꯥꯅ ꯍꯧꯖꯤꯛ ꯑꯩ ꯑꯃ ꯍꯥꯏꯈꯤꯑꯕ, ꯃꯃꯥ ꯃꯄꯥ꯫ ꯍꯧꯖꯤꯛꯀꯤ ꯅꯧꯖꯋꯥꯟꯁꯤꯡꯁꯤ ꯃꯃꯥ ꯃꯄꯥꯅ ꯍꯥꯏꯕ ꯏꯟꯕ ꯅꯧꯖꯋꯥꯟ ꯑꯃ ꯐꯥꯎꯕ ꯌꯥꯎꯗ꯭ꯔꯦ꯫ ꯏꯟꯗ꯭ꯔꯦ꯫ ꯑꯗꯨꯏꯗꯨꯒ ꯃꯃꯥ ꯃꯄꯥꯒꯤ ꯋꯥꯁꯤ, ꯃꯃꯥ ꯃꯄꯥꯁꯤ ꯑꯣꯏꯅ ꯀꯤꯔꯦꯕ ꯑꯩꯒꯤ ꯏꯆꯥꯁꯤꯗ ꯍꯥꯏꯒꯗꯕꯁꯦ꯫ ꯊꯛ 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 ꯅꯤꯛꯑꯦꯕ꯫ ꯍꯥꯏꯔꯨꯔꯒ ꯐꯨꯖꯜꯂꯝꯒꯗ꯭ꯔꯥ, ꯀꯧꯖꯜꯂꯝꯒꯗ꯭ꯔꯥ, ꯊꯤꯟꯖꯜꯂꯝꯒꯗ꯭ꯔꯥ, ꯅꯠꯇ꯭ꯔꯒꯅ ꯊꯨꯒꯥꯏꯔꯝꯒꯗ꯭ꯔꯥ, ꯂꯪꯈꯥꯏꯔꯝꯒꯗ꯭ꯔꯥ, ꯁꯤ ꯈꯟꯕꯗ ꯃꯃꯥ ꯃꯄꯥ ꯐꯥꯎꯕ ꯍꯥꯏꯕ ꯉꯝꯗ꯭ꯔꯦ, ꯑꯃꯐꯥꯎ ꯍꯥꯏꯗ꯭ꯔꯦ꯫ ꯃꯃꯥ ꯃꯄꯥꯗꯨ ꯃꯇꯣ, ꯃꯃꯥ ꯃꯄꯥꯒꯤ ꯖꯨꯝꯃꯦꯗꯥꯔꯤꯁꯤ ꯃꯥ ꯑꯉꯥꯡꯁꯤꯅ ꯑꯩꯈꯣꯏꯒꯤ ꯆꯍꯤ 10 ꯐꯥꯗ꯭ꯔꯤ ꯐꯥꯎ ꯃꯃꯥꯡꯒꯤꯗꯤ ꯃꯧꯂꯥꯅ ꯍꯥꯏꯕꯗꯨ ꯆꯨꯝꯕ ꯌꯥꯏ, ꯁꯥꯎꯗꯤ ꯁꯥꯎ ꯃꯧꯂꯥꯅ, ꯑꯩ ꯅꯁꯥꯗꯒꯤ ꯀꯥꯟꯅꯕ ꯂꯧꯒꯦꯅꯅꯤ꯫ ꯁꯤꯒꯤ ꯅꯧꯖꯋꯥꯟꯁꯤꯡꯒꯤ ꯁꯤꯁꯇꯦꯝꯁꯤꯁꯨ ꯑꯩꯅ ꯊꯦꯡꯅꯔꯒ ꯂꯩꯔꯕ ꯄꯣꯠꯅꯤꯅ ꯍꯜ ꯑꯃꯈꯛꯇ ꯇꯥꯛꯄꯤꯔꯝꯃꯣꯕ, ꯕꯁ ꯂꯣꯏꯔꯦ꯫ ꯃꯣꯏꯁꯤꯡꯁꯤ ꯀꯔꯝꯍꯥꯏꯅ ꯇꯧꯁꯤꯒꯦ ꯍꯥꯏꯕ? ꯍꯜ ꯍꯥꯏꯕꯁꯤ ꯅꯧꯖꯋꯥꯟꯁꯤꯡꯁꯤ, ꯍꯣꯏ, ꯍꯧꯖꯤꯛꯀꯤ ꯃꯧꯂꯥꯅꯥꯅ ꯍꯥꯏꯕꯤꯈꯤꯕ, ꯃꯃꯥ ꯃꯄꯥꯅꯁꯨ ꯍꯥꯏꯕꯗ ꯀꯤꯔꯦ ꯍꯥꯏꯕꯗꯣ꯫ ꯀꯤꯔꯦꯕ ꯍꯧꯖꯤꯛ꯫ ꯆꯨꯝꯃꯦ꯫ ꯃꯃꯥ ꯃꯄꯥꯅꯁꯨ ꯍꯥꯏꯕꯗ ꯀꯤꯔꯦ, ꯃꯔꯝꯗꯤ ꯍꯧꯖꯤꯛꯀꯥꯟꯒꯤ ꯏꯟꯈꯠꯂꯛꯏꯕ ꯅꯧꯖꯋꯥꯟꯁꯤꯡꯁꯤꯅ ꯃꯃꯥꯒꯤ ꯍꯛ, ꯃꯄꯥꯒꯤ ꯍꯛ, ꯃꯊꯛ ꯊꯣꯡꯕꯁꯤꯡꯒꯤ ꯍꯛ, ꯀꯔꯝꯕ ꯃꯑꯣꯡꯗ ꯃꯈꯣꯏꯗ ꯏꯖꯠ ꯏꯀ꯭ꯔꯥꯝ ꯑꯦꯍꯇꯔꯥꯝ ꯇꯧꯒꯅꯤ ꯍꯥꯏꯕꯁꯦ ꯃꯈꯣꯏꯒꯤ ꯊꯃꯣꯏꯗ ꯂꯩꯇ꯭ꯔꯦꯕ꯫ ꯑꯗꯨ ꯂꯩꯇ꯭ꯔꯤꯁꯦ ꯀꯗꯥꯏꯗꯒꯤꯅꯣ ꯍꯥꯏꯕꯁꯦ ꯄꯣꯠꯁꯛꯁꯦ ꯍꯥꯟꯅ ꯊꯤꯗꯣꯛꯐꯝ ꯆꯪꯉꯦꯕ꯫ ꯂꯩꯔꯛꯇ꯭ꯔꯤꯁꯦ ꯀꯗꯥꯏꯗꯒꯤꯅꯣ? ꯄꯤꯛꯂꯤꯉꯩꯗꯒꯤ ꯀꯔꯤꯒꯨꯝꯕ ꯑꯩꯅ ꯉꯁꯥꯏ ꯃꯃꯥꯡꯗ ꯍꯥꯏꯖꯈꯤꯕꯗꯣ, ꯄꯤꯛꯂꯤꯉꯩꯗꯒꯤ ꯃꯥꯒꯤ ꯇꯔꯕꯤꯌꯠꯁꯦ ꯗꯤꯟꯒꯤ ꯗꯥꯏꯔꯥꯗ ꯂꯩꯔꯒ ꯇꯧꯔꯛꯄ ꯇꯥꯔꯕꯗꯤ, ꯁ꯭ꯀꯨꯜ ꯀꯥꯍꯟꯕꯤꯌꯣꯕ ꯄꯤꯛꯏꯉꯩꯗꯒꯤ꯫ ꯀꯥꯍꯟꯗꯕ ꯌꯥꯗ꯭ꯔꯕ, ꯍꯧꯖꯤꯛ ꯇꯝꯗꯕ ꯌꯥꯗ꯭ꯔꯕ ꯄꯣꯠꯁꯛ ꯑꯃꯅꯦꯕ ꯖꯦꯅꯔꯦꯜ ꯑꯦꯖꯨꯀꯦꯁꯟꯁꯤꯒꯤ ꯖꯔꯨꯔꯠꯁꯤ ꯌꯥꯝꯅ ꯑꯣꯏ ꯑꯩꯈꯣꯏ꯫ ꯑꯣꯏ, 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 ꯑꯣꯏ꯫ ꯇꯧꯕꯇꯕꯨ ꯑꯩꯈꯣꯏ ꯇꯥꯏꯃꯤꯡ ꯑꯃꯗꯤ ꯈꯥꯏꯗꯣꯛꯄ ꯌꯥꯏꯗꯅ꯫ ꯆꯨꯝꯃꯦ꯫ ꯄꯨꯡ 7, 8 ꯑꯃ ꯁ꯭ꯀꯨꯜꯒꯤꯗꯃꯛ ꯍꯣꯠꯅꯍꯟꯕ ꯉꯝꯃꯁꯨ, ꯄꯨꯡ 2, 2 ꯈꯛꯇꯪ ꯅꯣꯡꯃꯒꯤ ꯃꯔꯝ ꯆꯥꯕ ꯎꯁꯇꯥꯖ ꯑꯃꯒ, ꯃꯔꯝ ꯆꯥꯕ ꯃꯧꯂꯥꯅꯥ ꯑꯃꯒ, ꯅꯨꯄꯤ ꯃꯆꯥ ꯑꯣꯏꯔꯒꯅ ꯃꯔꯝ ꯆꯥꯕ ꯑꯥꯂꯤꯃꯥ ꯑꯃꯒ ꯐꯝꯃꯤꯟꯅꯍꯜꯂꯀꯥꯟꯗ ꯗꯤꯟꯒꯤ ꯑꯣꯏꯕ ꯇꯔꯕꯤꯌꯠꯁꯤ ꯇꯧꯔꯀꯥꯟꯗ ꯗꯤꯟꯒ ꯗꯨꯅꯤꯌꯥꯒ ꯌꯥꯜꯂꯒ ꯂꯥꯛꯑꯝꯕ ꯇꯥꯔꯗꯤ ꯑꯉꯥꯡꯗꯣ ꯗꯤꯟꯗꯥꯔꯤ ꯑꯣꯏꯔꯒ ꯍꯧꯔꯛꯀꯅꯦꯕ ꯄꯤꯛꯏꯉꯩꯗꯒꯤ꯫ ꯗꯤꯟꯗꯥꯔꯤ ꯑꯣꯏꯅ ꯄꯤꯛꯏꯉꯩꯗꯒꯤ ꯑꯉꯥꯡꯗꯣ ꯍꯧꯔꯛꯑꯀꯥꯟꯗ ꯆꯥꯎꯔꯒ ꯃꯃꯥꯗ ꯂꯥꯎꯕ ꯉꯝꯃꯣꯏ, ꯃꯄꯥꯗ ꯂꯥꯎꯕ ꯉꯝꯃꯣꯏ꯫ ꯕꯦꯁꯛ, ꯕꯦꯁꯛ, ꯆꯨꯝꯃꯦ꯫ ꯉꯝꯃꯛꯏꯗꯣ ꯃꯈꯣꯡ ꯈꯔ ꯁꯣꯏꯈꯤꯕ ꯌꯥꯎꯕꯗꯒꯤꯅꯦꯕ꯫ ꯌꯥꯎꯈꯤꯕ꯫ ꯑꯗꯣ ꯁꯤꯅ ꯃꯔꯝ ꯑꯣꯏꯔꯒꯅꯦ ꯃꯃꯥꯁꯦ ꯑꯍꯥꯟꯕ ꯃꯗꯔꯁꯥꯅꯤ, ꯑꯍꯥꯟꯕ ꯁ꯭ꯀꯨꯜꯅꯤ, ꯑꯍꯥꯟꯕ ꯃꯍꯩ ꯇꯝꯐꯝꯅꯦ ꯍꯥꯏꯔꯤꯁꯦ꯫ ꯑꯩꯈꯣꯏ ꯑꯥꯔꯕꯤꯒꯤ ꯃꯥꯎꯀꯂꯥ ꯑꯃꯁꯨ ꯑꯗꯨꯝ ꯃꯌꯥꯝꯅ ꯍꯥꯏꯅꯕꯗꯣ, "اطلبوا العلم من المهد إلى اللحد" ꯍꯥꯏꯅ꯫ ꯏꯃꯥꯒꯤ ꯇꯝꯄꯥꯛꯇꯒꯤꯅꯦꯕ ꯇꯝꯕ ꯍꯧꯔꯤꯁꯦ꯫ ꯑꯗꯨ ꯁꯤ ꯇꯥꯟꯖꯥꯁꯤ ꯌꯧꯁꯤꯜꯂꯛꯄꯗ ꯃꯃꯥ ꯑꯣꯏꯕꯁꯤꯡꯁꯨ ꯁꯣꯏꯗꯦ ꯍꯥꯏꯕ ꯌꯥꯔꯣꯏ꯫ ꯁꯣꯏ, ꯁꯣꯏ, ꯁꯣꯏ꯫ ꯑꯍꯥꯟꯕꯗ ꯃꯃꯥ ꯗꯤꯟꯗꯥꯔ ꯑꯣꯏꯕ ꯃꯊꯧ ꯇꯥꯏꯌꯦꯕ꯫ ꯕꯦꯁꯛ꯫ ꯃꯄꯥ ꯗꯤꯟꯗꯥꯔ ꯑꯣꯏꯕ ꯃꯊꯧ ꯇꯥꯏꯌꯦꯕ꯫ ꯕꯦꯁꯛ꯫ ꯃꯁꯥ ꯃꯁꯥꯗꯣ ꯗꯤꯟꯗꯥꯔ ꯑꯣꯏꯔꯕ ꯃꯇꯨꯡꯗꯅꯦꯕ ꯃꯆꯥꯗ ꯗꯤꯟꯗꯥꯔꯤꯒꯤ ꯁꯥꯠꯇ ꯇꯔꯕꯤꯌꯠ ꯇꯧꯕ, ꯌꯣꯛꯄꯤꯕ, ꯇꯥꯛꯄꯤꯕ, ꯇꯝꯕꯤꯕ ꯉꯝꯃꯛꯀꯗꯧꯔꯤꯕ꯫ ꯕꯦꯁꯛ꯫ ꯁꯤꯅ ꯃꯔꯝ ꯑꯣꯏꯔꯒꯅꯦ ꯑꯩꯈꯣꯏ ꯌꯥꯝꯅ ꯐꯖꯕ ꯎꯔꯗꯨ ꯂꯣꯟꯗꯥꯗ ꯑꯗꯨꯃꯛ ꯍꯥꯏꯅꯕ ꯑꯩꯈꯣꯏꯅ ꯇꯥꯏ꯫ ꯃꯃꯥꯁꯤꯡꯁꯤꯅ ꯃꯆꯥ ꯆꯠꯄꯕꯨꯗꯤ ꯇꯝꯕꯤ, ꯀꯔꯝꯕ ꯂꯝꯕꯤꯗ ꯆꯠꯄꯅꯣ ꯁꯤ ꯇꯝꯕꯤꯕ ꯀꯥꯎꯔꯦ꯫ ꯃꯃꯥꯁꯤꯡꯁꯤꯅ ꯃꯆꯥꯁꯦ ꯆꯥꯕꯗꯤ ꯇꯝꯕꯤ, ꯀꯔꯝꯕ ꯆꯤꯟꯖꯥꯛ ꯆꯥꯒꯗꯕꯅꯣ, ꯀꯔꯝꯕ ꯆꯥꯔꯣꯏꯗꯕꯅꯣ, ꯁꯤ ꯇꯝꯕꯤꯗꯦꯕ꯫ ꯕꯦꯁꯛ, ꯕꯦꯁꯛ꯫ ꯃꯃꯥꯁꯤꯡꯁꯤꯅ ꯃꯆꯥꯁꯤꯡꯁꯤ ꯑꯩꯈꯣꯏ ꯋꯥ ꯉꯥꯡꯕꯗꯤ ꯇꯝꯕꯤꯌꯦꯕ꯫ ꯇꯧꯕꯇꯕꯨ ꯀꯔꯝꯕ ꯉꯥꯡꯒꯗꯕꯅꯣ, ꯀꯔꯝꯕ ꯉꯥꯡꯉꯣꯏꯗꯕꯅꯣ, ꯁꯤ ꯇꯝꯕꯤꯗ꯭ꯔꯦꯕ꯫ ꯇꯝꯕꯤꯒꯗꯕꯁꯤꯗꯤ ꯑꯗꯨꯅꯦꯕ꯫ ꯌꯥꯕ ꯑꯃꯁꯨꯡ ꯌꯥꯗꯕ ꯍꯥꯏꯕ ꯄꯣꯠꯁꯛ ꯑꯃ ꯂꯩꯌꯦꯕ ꯑꯩꯈꯣꯏꯒꯤ ꯗꯤꯟꯗꯗꯤ꯫ ꯑꯗꯣ ꯑꯌꯥꯕ ꯑꯃꯁꯨꯡ ꯑꯐꯕꯁꯤꯡꯗꯨ ꯄꯤꯛꯏꯉꯩꯗꯒꯤ ꯑꯥꯗꯠꯇ ꯑꯣꯏꯅ ꯂꯥꯛꯍꯟꯈꯤꯕ ꯇꯥꯔꯗꯤ, ꯆꯥꯎꯔꯒ, ꯆꯥꯎꯈꯠꯂꯛꯑꯕꯒꯤ ꯇꯨꯡꯗ ꯃꯃꯥꯗ, ꯃꯄꯥꯗ, ꯑꯩꯈꯣꯏ ꯂꯥꯍꯣꯠ ꯈꯣꯡꯅꯠꯇꯅ ꯇꯧꯔꯤꯕꯀꯣ, ꯊꯛꯁꯤ ꯈꯥꯁꯤ ꯅꯥꯏꯗ꯭ꯔꯤꯕ, ꯑꯗꯨ ꯇꯧꯕꯁꯨ ꯉꯝꯃꯛꯑꯣꯏ, ꯂꯩꯀꯥꯏ ꯂꯩꯀꯨꯞꯀꯤ ꯑꯍꯜ ꯂꯃꯟꯁꯤꯡꯗꯁꯨ ꯉꯝꯃꯛꯑꯣꯏ꯫ ꯑꯩꯈꯣꯏꯁꯨ ꯑꯗꯨꯝ ꯎꯕ ꯐꯪꯂꯝꯒꯅꯤ ꯃꯧꯂꯥꯅꯥ, ꯀꯅꯥ ꯀꯅꯥꯒꯨꯝꯕ ꯑꯉꯥꯡ ꯁ꯭ꯀꯨꯜ ꯀꯣꯂꯦꯖ ꯀꯥꯔꯤꯕ, ꯑꯗꯨꯕꯨ ꯌꯥꯝꯅ ꯏꯪꯅ ꯆꯤꯛꯅ ꯗꯤꯟꯗꯥꯔꯒꯤ ꯁꯥꯠꯇ ꯄꯨꯟꯁꯤ ꯂꯦꯟꯕ, ꯅꯃꯥꯖ ꯋꯨꯖꯨꯒ ꯂꯣꯏꯅ ꯄꯨꯟꯁꯤ ꯂꯦꯟꯕ, ꯁ꯭ꯀꯨꯜꯗꯒꯤ ꯀꯣꯂꯦꯖꯇ ꯍꯜꯂꯛꯄꯒꯤ ꯇꯨꯡꯗ ꯀꯨꯔꯇꯥ ꯄꯥꯏꯖꯃꯥ ꯇꯨꯄꯤꯒ ꯂꯣꯏꯅꯅ ꯑꯩꯈꯣꯏ ꯑꯁꯪꯕ ꯃꯇꯝꯁꯤꯡ ꯃꯁꯖꯤꯗꯇ ꯆꯪꯉꯛꯄ, ꯃꯃꯥ ꯃꯄꯥꯒꯤ ꯗꯨꯋꯥꯇ ꯅꯠꯇꯅ ꯂꯩꯀꯥꯏꯒꯤ ꯑꯍꯜ ꯂꯃꯟꯒꯤ ꯗꯨꯋꯥꯁꯨ ꯌꯥꯎꯋꯦ, ꯑꯗꯨꯒꯨꯝꯕꯁꯨ ꯌꯥꯎꯋꯦ꯫ ꯑꯗꯨꯝꯕ ꯐꯪꯕꯅꯦ꯫ ꯑꯗꯨꯝꯕ ꯑꯉꯥꯡꯗꯨꯅꯤ ꯍꯀꯤꯀꯠꯇ ꯃꯥꯏ ꯄꯥꯛꯏꯕ꯫ ꯕꯦꯁꯛ꯫ ꯑꯗꯣ ꯁꯤꯒꯤ ꯃꯑꯣꯡꯁꯤ ꯀꯩꯒꯨꯝꯕ ꯇꯧꯍꯟꯗꯕꯤꯗꯅ ꯑꯩꯈꯣꯏꯅ ꯆꯨꯝꯅꯒꯤ ꯃꯥꯅ ꯇꯝꯂꯤꯕ ꯖꯦꯅꯔꯦꯜꯒꯤ ꯂꯥꯏꯟꯗꯨꯗ ꯈꯛꯇꯪ ꯑꯋꯥꯡꯕ ꯑꯣꯏꯔꯀꯥꯟꯗ ꯑꯩꯈꯣꯏ ꯃꯥꯏ ꯄꯥꯛꯄꯅꯦꯅ ꯈꯟꯕ ꯇꯥꯔꯒꯗꯤ, ꯑꯩꯈꯣꯏ ꯑꯗꯨꯒꯨꯝꯂꯕ ꯃꯆꯥꯁꯤꯡ ꯑꯗꯨꯅ ꯑꯆꯧ ꯑꯆꯧꯕ ꯊꯕꯛ ꯇꯧꯔꯛꯑꯕ, ꯑꯆꯧ ꯑꯆꯧꯕ ꯕꯤꯖꯤꯅꯦꯁ ꯇꯧꯔꯛꯑꯕ, ꯃꯄꯨꯡ ꯃꯔꯩ ꯐꯥꯕ ꯃꯤ ꯑꯃ ꯑꯣꯏꯔꯛꯑꯕ, ꯃꯇꯤꯛ ꯆꯥꯕ ꯑꯃ ꯑꯣꯏꯔꯛꯑꯕ ꯃꯇꯨꯡꯗ ꯃꯃꯥ ꯀꯌꯥ ꯃꯄꯥ ꯀꯌꯥ ꯀꯞꯄꯒ ꯂꯩꯕ ꯊꯦꯡꯅꯩ꯫ ꯗꯤꯟ ꯌꯥꯎꯍꯧꯗꯕꯅꯤꯅ ꯃꯥ ꯃꯄꯨꯡ ꯐꯥꯔꯛꯑꯀꯥꯟꯗ, ꯃꯥꯅ ꯃꯇꯤꯛ ꯆꯥꯔꯛꯑꯀꯥꯟꯗ ꯃꯃꯥꯒꯤ ꯃꯄꯥꯒꯤ ꯑꯍꯦꯃꯤꯌꯠ ꯂꯩꯔꯛꯇ꯭ꯔꯦꯕ꯫ ꯑꯁꯣꯏꯕꯁꯤ ꯃꯈꯣꯡꯗꯒꯤ ꯁꯦꯝꯒꯠꯄ ꯍꯧꯕ ꯃꯊꯧ ꯇꯥꯏ꯫ ꯑꯗꯨꯒ ꯂꯣꯏꯅꯅ ꯃꯧꯂꯥꯅꯥ, ꯃꯇꯝꯁꯨ ꯃꯧꯂꯥꯅꯥ ꯑꯩꯁꯨ ꯌꯥꯝ ꯀꯩꯗꯧꯔꯝꯒꯅꯤ, ꯑꯩꯁꯨ ꯃꯇꯝꯁꯦ ꯌꯥꯝꯅ ꯀꯩꯗꯧꯗꯦ꯫ ꯑꯗꯣ ꯑꯩꯅ ꯍꯥꯏꯅꯤꯡꯕꯁꯦ ꯍꯧꯖꯤꯛꯀꯥꯟꯒꯤ ꯃꯇꯝꯁꯤꯗ ꯑꯃ ꯑꯗꯨꯃꯛ ꯑꯩꯈꯣꯏꯒꯤ ꯈꯨꯟꯗꯁꯨ, ꯅꯈꯣꯏꯒꯤ ꯈꯨꯟꯗꯁꯨ ꯑꯌꯥꯝꯕ ꯃꯅꯤꯄꯨꯔꯒꯤ ꯃꯐꯝꯁꯤꯡꯗ ꯊꯦꯡꯅꯔꯝꯒꯅꯤ, ꯑꯩꯈꯣꯏꯒꯤ ꯅꯧꯖ꯭ꯋꯥꯟꯁꯤꯡꯗ ꯈ꯭ꯋꯥꯏꯗꯒꯤ ꯑꯁꯣꯏꯕ ꯄꯣꯠꯁꯛ ꯑꯍꯨꯝꯅꯤ꯫ ꯑꯃꯗꯤ ꯃꯧꯂꯥꯅꯥꯅ ꯄꯟꯕꯤꯈ꯭ꯔꯦ, ꯑꯩꯈꯣꯏꯒꯤ ꯄ꯭ꯌꯥꯔ ꯃꯣꯍꯕꯠꯀꯤ ꯅꯨꯡꯁꯤ ꯅꯨꯡꯉꯣꯟꯒꯤ ꯂꯝꯕꯤꯁꯤꯗ ꯈꯣꯡꯗꯥꯕꯁꯦ꯫ ꯖꯃꯥꯠ ꯆꯠꯄꯗ ꯐꯥꯎꯕ ꯅꯝꯕꯔ ꯐꯪꯉꯛꯏꯗꯣ, ꯑꯗꯨ ꯅꯝꯕꯔ ꯐꯪꯉꯛꯏꯁꯤ ꯅꯨꯄꯥ ꯃꯆꯥ ꯑꯗꯨꯅ ꯖꯣꯕꯤ ꯅꯝꯕꯔ ꯂꯧꯔꯛꯏꯕ ꯅꯨꯄꯤꯗꯨꯒꯤ ꯃꯌꯨꯝ ꯆꯪꯉꯀꯥꯟꯗ ꯐꯨꯡꯒꯥꯗ ꯐꯝꯃ ꯂꯧꯔꯨꯕ ꯑꯣꯏꯔꯝꯃꯣꯏ꯫ ꯍꯣꯏ, ꯀꯅꯥ ꯑꯗꯨꯗꯤ ꯐꯨꯡꯒꯥꯗꯗꯤ ꯆꯠꯂ ꯂꯧꯗꯦ꯫ ꯑꯗꯨ ꯑꯣꯏꯇꯥꯔꯒꯗꯤ ꯑꯁꯣꯏꯕꯁꯤ ꯅꯨꯄꯤꯗꯁꯨ ꯂꯩꯇꯦ ꯍꯥꯏꯕ ꯌꯥꯔꯣꯏꯕ꯫ ꯖꯃꯥꯠ ꯂꯥꯛꯏꯕ ꯅꯨꯄꯥ ꯃꯆꯥ, ꯄꯥꯈꯪ ꯃꯆꯥꯗꯨꯒ ꯈꯔ ꯂꯥꯞꯇꯛꯅ ꯃꯤꯀꯠ ꯇꯧꯅꯗꯧꯔꯤꯁꯤ ꯀꯔꯤꯒꯤꯅꯣ? ꯕꯦꯒꯦꯔ ꯄꯔꯗꯥꯒꯤ, ꯄꯔꯗꯥ ꯂꯩꯇꯅ ꯀꯔꯤꯒꯤꯗꯃꯛꯇꯅꯣ ꯊꯣꯛꯂꯛꯀꯗꯧꯔꯤꯁꯤ? ꯃꯥꯅꯦ꯫ ꯀꯔꯤꯒꯤꯗꯃꯛꯇꯅꯣ ꯃꯤꯅ ꯍꯥꯏ ꯍꯜꯂꯣ ꯍꯥꯏꯔꯛꯄ ꯃꯇꯝꯗ ꯃꯥꯅ ꯑꯣꯟꯁꯤꯜꯂꯒ ꯈꯨꯝꯕ ꯉꯝꯒꯗꯧꯔꯤꯁꯤ? ꯑꯩꯗꯤ ꯅꯨꯄꯤꯒꯤ ꯖꯥꯠꯅꯦ ꯍꯥꯏꯅ ꯂꯨꯞꯅ ꯅꯣꯟꯅ ꯃꯥꯅ ꯆꯠꯈꯤꯕ ꯇꯥꯔꯒꯗꯤ ꯅꯝꯐꯨꯗ ꯃꯉꯣꯟꯗꯩ ꯅꯝꯕꯔ ꯂꯧꯕ ꯉꯝꯃꯣꯏ꯫ ꯉꯝꯍꯣꯡꯗꯦ, ꯀꯅꯥ ꯍꯥꯏꯕ ꯇꯥꯔꯗꯤ ꯑꯩꯈꯣꯏ ꯀꯔꯤ ꯍꯥꯏꯇꯥꯔꯦ, ꯅꯨꯄꯤ ꯃꯆꯥꯁꯤꯡꯁꯤꯅꯁꯨ, ꯍꯧꯒꯠꯂꯛꯏꯕ ꯅꯨꯄꯤꯁꯤꯡꯁꯤꯅ ꯃꯁꯥꯒꯤ ꯏꯖꯠ, ꯃꯁꯥꯒꯤ ꯒꯨꯟꯁꯦ ꯉꯥꯛꯆꯗ꯭ꯔꯦꯕ, ꯁꯥꯟꯅ ꯄꯣꯠꯀꯨꯝ ꯑꯣꯏꯍꯜꯂꯦꯕ꯫ ꯆꯨꯝꯃꯦ꯫ ꯍꯥꯏꯅꯤꯡ ꯍꯥꯏꯅꯤꯡꯕ ꯃꯤꯅ ꯍꯥꯏꯔꯛꯄ ꯈꯨꯗꯤꯡꯃꯛꯀꯤ ꯄꯥꯎꯈꯨꯝ ꯄꯤꯔꯦꯕ, ꯅꯣ ꯑꯩ ꯄꯤꯔꯦꯕ꯫ ꯑꯗꯨꯅꯦ, ꯑꯗꯨꯅ ꯅꯝꯕꯔ ꯑꯦꯛꯁꯆꯦꯟꯖ ꯇꯧꯅꯕ ꯉꯝꯃꯛꯏꯅꯦꯕ꯫ ꯃꯥꯅꯦ, ꯑꯩꯈꯣꯏ ꯖꯍꯥ ꯂꯩꯔꯤꯕ ꯃꯐꯝꯗꯨꯗꯅꯦ, ꯄꯤꯛꯆ ꯅꯣꯟꯖꯅ ꯍꯦꯛ ꯂꯩꯔꯤꯕ ꯅꯨꯄꯤꯗꯨꯒꯤ ꯔꯦꯁꯄꯦꯛꯁꯨ ꯋꯥꯡꯅ ꯂꯩꯕꯅꯦ ꯁꯃꯥꯖꯇ꯫ ꯑꯁꯤ ꯅꯨꯄꯤ ꯑꯁꯤꯗꯤ ꯍꯦꯛꯇ ꯅꯣꯟꯊꯈꯤꯕꯗꯩ ꯅꯣꯡꯈꯠꯂꯛꯇꯃꯤ, ꯑꯗꯩ ꯌꯨꯝꯗꯒꯤ ꯐꯖꯅ ꯂꯩꯕꯅꯤ, ꯏꯖꯠꯀꯤ ꯁꯥꯠꯇ ꯃꯃꯥ ꯃꯄꯥꯒꯤ ꯐꯤꯕꯝꯗꯨꯒꯤ ꯃꯇꯨꯡ ꯏꯟꯅ ꯃꯤꯅ ꯂꯛꯅꯕꯁꯨ ꯑꯗꯩ ꯃꯤꯅ ꯍꯪꯉꯛꯑꯁꯨ, "ꯑꯦ, ꯁꯤꯗꯤ ꯑꯩꯈꯣꯏꯅ ꯎꯕꯅꯤ, ꯃꯤꯠꯅ ꯎꯕ ꯅꯨꯄꯤ ꯃꯆꯥꯅꯤ, ꯁꯤꯗꯤ ꯍꯦꯟꯅ ꯐꯕ ꯂꯩꯇ꯭ꯔꯦꯅꯦ" ꯍꯦꯛꯇ ꯍꯥꯏꯅꯤꯡꯉꯛꯑꯦꯕ꯫ ꯍꯧꯅꯁꯥꯅꯤ꯫ ꯍꯧꯅꯁꯥꯅꯤ꯫ ꯑꯗꯒꯤ ꯂꯥꯛ ꯑꯃ ꯃꯁꯛ ꯐꯖꯔꯁꯨ ꯍꯦꯛꯇ ꯏꯗꯔ ꯎꯗꯔꯒꯤ ꯅꯨꯄꯥ ꯈꯨꯗꯤꯡꯃꯛ ꯑꯦꯛꯁꯦꯞ ꯇꯧꯕ ꯅꯨꯄꯤꯗꯨꯗꯤ ꯑꯁ ꯃꯌꯥꯝꯒꯤ ꯈꯨꯂꯨꯞ ꯆꯐꯨꯅꯦꯅ ꯍꯦꯛꯇ ꯑꯗꯨꯝ ꯃꯌꯥꯝꯅ ꯑꯗꯨꯝ ꯍꯥꯏꯅꯩꯌꯦꯕ꯫ ꯑꯗꯨ ꯍꯥꯏꯅꯕꯒꯤ ꯑꯩꯈꯣꯏꯅꯁꯨ ꯈꯪꯉꯤꯃꯦꯕ꯫ ꯃꯥꯅꯦ, ꯐꯠꯇꯕ ꯍꯥꯏꯕꯁꯤꯗꯤ ꯑꯗꯨꯝ ꯃꯤꯌꯥꯝꯒꯤ ꯖꯕꯥꯟꯗ ꯐꯠꯇꯦ ꯂꯥꯛꯄ ꯇꯥꯕꯅꯤ꯫ ꯐꯠꯇꯕ ꯀꯌꯥꯝ ꯀꯨꯏꯅ ꯆꯨꯝꯃꯦ, ꯑꯁꯦꯡꯕꯅꯦ꯫ ꯑꯗꯨꯅ ꯇꯁꯦꯡꯅꯃꯛꯀꯤ ꯑꯣꯏꯅ ꯁꯤ ꯌꯥꯝ ꯗꯔꯀꯥꯔꯅꯤ꯫ ꯁꯤꯗ ꯑꯩꯈꯣꯏꯅ ꯈꯪꯕ ꯉꯝꯃꯦ, ꯃꯃꯥ ꯃꯄꯥꯒꯤꯁꯨ ꯌꯥꯝꯅ ꯗꯔꯀꯥꯔꯅꯤ ꯍꯥꯏꯔꯤꯕꯁꯤ꯫ ꯍꯧꯖꯤꯛ ꯂꯩꯔꯤꯕ ꯑꯉꯥꯡꯁꯤꯡꯁꯦ, ꯃꯣꯂꯥꯅꯥꯒꯤꯁꯨ ꯑꯉꯥꯡ ꯂꯩꯒꯅꯤ, ꯑꯩꯒꯤꯁꯨ ꯑꯉꯥꯡ ꯂꯩꯒꯅꯤ, ꯁꯤꯁꯤꯡꯁꯤꯁꯨ ꯂꯩꯔꯤꯕ ꯏꯟꯈꯠꯂꯛꯏꯕ ꯑꯉꯥꯡꯁꯤꯡꯁꯦ ꯗꯤꯟꯗ ꯇꯝꯍꯟꯅꯉꯥꯏ ꯍꯣꯠꯅꯁꯦ꯫ ꯖꯣ ꯍꯧꯈꯤꯕ, ꯃꯃꯥꯡꯗ ꯍꯧꯈꯤꯕ ꯑꯩꯈꯣꯏꯒꯤ ꯀꯟꯇ꯭ꯔꯣꯜꯗ ꯂꯩꯇꯕꯁꯤꯡꯗꯨꯗꯤ ꯁꯨꯃꯥꯏꯅ ꯈꯔ ꯈꯖꯤꯛ ꯍꯥꯏꯔꯒ ꯅꯈꯣꯏ ꯒ꯭ꯌꯥꯟ ꯇꯥꯔꯕꯅꯤ꯫ ꯅꯣꯏ ꯑꯗꯨꯒꯨꯝꯂꯕ, ꯅꯣꯏꯁꯤ ꯄꯥꯈꯪꯒꯤ ꯂꯦꯕꯦꯜꯗ ꯂꯥꯛꯑꯝꯃꯤ꯫ ꯅꯈꯣꯏꯅ ꯗꯨꯅꯤꯌꯥꯁꯦ ꯑꯃꯨꯛꯀ ꯄꯥꯜꯍꯧꯒꯗꯧꯔꯤꯃꯤ꯫ ꯅꯈꯣꯏ ꯉꯥꯎꯕ ꯌꯥꯗꯦ, ꯒ꯭ꯌꯥꯟ ꯇꯥꯎ꯫ ꯑꯗꯨꯅ ꯂꯥꯏꯔꯤꯛ ꯂꯥꯏꯁꯨꯗꯨ ꯐꯖꯅ ꯇꯝꯃꯨ, ꯂꯥꯏꯔꯤꯛ ꯂꯥꯏꯁꯨ ꯍꯩꯅꯉꯥꯏ ꯇꯝꯃꯨ, ꯅꯃꯥꯖꯨ ꯁꯣꯟꯁꯤ ꯆꯪꯉꯛꯎ, ꯗꯤꯟ ꯑꯐꯕ ꯃꯥꯍꯣꯜ ꯑꯃ ꯁꯦꯝꯁꯦꯅ ꯁꯨꯃꯥꯏꯅ ꯍꯥꯏꯕ ꯅꯠꯇꯅ ꯎꯄꯥꯏ ꯂꯩꯇ꯭ꯔꯦ ꯃꯈꯣꯏꯗꯗꯤ꯫ ꯐꯖꯅ꯫ ꯑꯗꯨꯒ ꯂꯩꯔꯤꯕ ꯍꯧꯖꯤꯛ ꯃꯃꯥ ꯃꯄꯥ ꯑꯉꯥꯡ ꯃꯆꯥꯁꯤꯡ ꯏꯟꯈꯠꯂꯛꯏꯁꯤꯡꯁꯦ ꯑꯁꯤ ꯑꯩꯈꯣꯏ ꯋꯥꯈꯜ ꯊꯝꯁꯤ꯫ ꯃꯃꯥ ꯃꯄꯥꯒꯤ ꯃꯊꯛꯇ ꯃꯆꯥꯁꯤꯡꯒꯤ ꯂꯩꯔꯤꯕ ꯍꯛꯁꯤꯡꯗꯨ ꯑꯩꯈꯣꯏ ꯃꯄꯨꯡ ꯐꯥꯅ ꯄꯥꯡꯊꯣꯛꯅꯉꯥꯏ ꯇꯧꯁꯦꯕ, ꯏꯟꯁꯥ ꯑꯜꯂꯥꯍꯨ ꯇꯥꯂꯥ꯫ ꯃꯣꯂꯥꯅꯥꯁꯨ ꯀꯂꯤꯜ ꯑꯣꯏꯕ ꯃꯇꯝꯁꯦ, ꯑꯗꯨꯅ ꯏꯟꯁꯥ ꯑꯜꯂꯥꯍ ꯍꯥꯏꯈ꯭ꯔꯤꯕ ꯈꯔ ꯈꯖꯤꯛꯁꯦ ꯑꯩꯈꯣꯏ ꯂꯣꯏꯅꯃꯛ ꯀꯥꯟꯅꯕ ꯂꯧꯅꯉꯥꯏꯒꯤ ꯑꯩꯈꯣꯏ ꯏꯟꯁꯥ ꯑꯜꯂꯥꯍ ꯑꯜꯂꯥꯍꯅ ꯇꯧꯐꯤꯛ ꯄꯤꯅꯕꯤꯕ ꯑꯣꯏꯁꯅꯨ꯫ ꯑꯗꯨꯒ ꯇꯁꯦꯡꯅꯃꯛꯀꯤ ꯑꯣꯏꯅ ꯁꯤꯒꯤ ꯇꯣꯄꯤꯛꯁꯤ ꯌꯥꯝꯅꯁꯨ ꯗꯔꯀꯥꯔ ꯑꯣꯏꯌꯦꯕ ꯍꯧꯖꯤꯛꯁꯤꯗ꯫ ꯈꯤꯇꯪ ꯌꯥꯝꯅ ꯅꯩꯅꯒꯗꯕꯅꯤ ꯃꯧꯂꯥꯅꯥ꯫ ꯃꯥꯅꯦ, ꯃꯥꯅꯦ꯫ ꯁꯨꯝ ꯀꯣ, ꯅꯩꯅꯔꯤ ꯃꯇꯤꯛ ꯑꯩꯈꯣꯏꯗꯁꯨ ꯊꯃꯣꯏꯗꯤ ꯂꯣꯏꯅꯃꯛ ꯄꯥꯟꯗꯕ ꯅꯠꯇꯦꯕ, ꯄꯥꯜꯂꯤ, ꯅꯧꯖꯋꯥꯟꯗꯁꯨ ꯄꯥꯜꯂꯤ, ꯑꯩꯈꯣꯏꯗꯁꯨ ꯄꯥꯜꯂꯤ꯫ ꯑꯗꯨ ꯇꯧꯕꯇꯕꯨ ꯑꯐꯕ ꯑꯃꯁꯨꯡ ꯐꯠꯇꯕ ꯑꯅꯤꯃꯛ ꯆꯪꯉꯛꯏꯁꯤ ꯐꯠꯇꯕꯁꯤꯅ ꯍꯦꯜꯍꯜꯂꯣꯏꯁꯦꯕ, ꯑꯐꯕꯁꯤꯅ ꯍꯦꯜꯍꯟꯁꯦꯕ꯫ ꯑꯗꯨ ꯑꯣꯏ ꯇꯥꯔꯒꯗꯤ ꯍꯌꯦꯡ ꯑꯐꯕ ꯃꯥꯏꯀꯩꯔꯣꯝꯗ ꯑꯩꯅ ꯆꯪꯅꯤꯡꯕ ꯃꯇꯝꯗ ꯆꯪꯕ ꯉꯝꯒꯅꯦꯕ, ꯅꯠꯇꯕ ꯇꯥꯔꯒꯗꯤ ꯑꯃꯨꯛ ꯐꯠꯇꯕꯔꯣꯝꯗ ꯑꯗꯨꯝ ꯂꯩꯈ꯭ꯔꯒꯅꯦ, ꯐꯠꯇꯕ ꯍꯥꯂꯠꯇ ꯁꯤꯈꯤꯗꯧꯔꯤꯃꯦꯕ ꯑꯩꯈꯣꯏꯁꯤ꯫ ꯑꯗꯨꯅ ꯇꯁꯦꯡꯅꯃꯛꯀꯤ ꯑꯣꯏꯅ ꯑꯩꯈꯣꯏ ꯄꯨꯝꯅꯃꯛ ꯑꯜꯂꯥꯍꯅ ꯇꯧꯐꯤꯛ ꯄꯤꯕꯤꯅ ꯄꯤꯕꯤꯁꯅꯨ꯫ ꯃꯈꯥ ꯀꯔꯤ ꯇꯧ?